Hello everyone, good evening. ꯃꯌꯥꯝꯗ ꯃꯅꯤꯄꯨꯔꯒꯤ ꯍꯧꯖꯤꯛ ꯍꯧꯖꯤꯛ ꯑꯣꯏꯔꯤꯁꯤꯒꯤ ꯃꯇꯥꯡꯗꯀꯣ, ꯍꯧꯖꯤꯛ ꯑꯩꯈꯣꯏꯒꯤ ꯅꯥꯒꯥꯒꯤ ꯃꯤꯑꯣꯏ ꯇꯔꯨꯛ ꯐꯥꯖꯤꯟꯈꯤꯕꯗꯨ ꯍꯥꯠꯈ꯭ꯔꯦꯅ ꯄꯥꯎ ꯇꯥꯔꯦ꯫ ꯑꯗꯨꯒꯤ ꯃꯇꯨꯡꯗ ꯑꯩꯈꯣꯏꯒꯤ ꯀꯨꯀꯤꯒꯤ ꯃꯤꯑꯣꯏ 14ꯁꯨ ꯍꯥꯠꯂꯦꯅ ꯁꯨꯃꯥꯏꯅ ꯁꯣꯁꯤꯌꯦꯜ ꯃꯤꯗꯤꯌꯥꯗ ꯃꯌꯥꯝ ꯑꯃ ꯀꯩꯗꯧꯔꯤ꯫ ꯃꯁꯤ ꯑꯣꯐꯤꯁꯤꯌꯦꯜ ꯑꯣꯏꯕ ꯀꯟꯐꯥꯔꯃꯦꯁꯟ ꯀꯩꯀꯩꯗꯤ ꯄꯕ꯭ꯂꯤꯛ ꯃꯌꯥꯝꯗꯗꯤ ꯂꯣꯏꯅ ꯀꯟꯐꯥꯔꯝ ꯑꯣꯏꯅꯔꯦ꯫ ꯑꯗꯨꯕꯨ ꯀꯩꯒꯨꯝꯕ ꯁꯔꯀꯥꯔꯒꯤ ꯃꯥꯏꯀꯩꯗꯒꯤ ꯀꯩꯗꯒꯤꯗꯤ ꯊꯣꯏꯗꯣꯛꯅ ꯑꯃ ꯁꯣꯝꯒꯤ ꯀꯩꯗꯧꯗꯨ ꯅꯠꯇꯅ ꯀꯟꯐꯥꯔꯃꯦꯁꯟꯁꯤ ꯏꯎ ꯎꯗꯦꯀꯣ꯫ ꯑꯗꯣ ꯑꯩꯈꯣꯏꯒꯤ ꯃꯅꯤꯄꯨꯔꯁꯤ ꯃꯔꯝꯗꯤ ꯃꯆꯦꯠ ꯃꯆꯦꯠ ꯇꯥꯅ ꯊꯨꯒꯥꯏꯕꯒꯤ ꯐꯤꯕꯝꯁꯤꯗꯤ ꯅꯥꯟꯅ ꯁꯤꯟꯈ꯭ꯔꯦꯀꯣ꯫ ꯃꯔꯝꯗꯤ CM ꯂꯩꯔꯦ, ꯗꯤꯄꯨꯇꯤ CM ꯑꯅꯤ ꯊꯝꯖꯤꯜꯂꯦ, ꯀꯨꯀꯤꯒꯤꯅ ꯀꯨꯀꯤꯒꯤ ꯗꯤꯄꯨꯇꯤ CM ꯗꯤꯃꯥꯟ ꯄꯤꯊꯣꯛꯈ꯭ꯔꯦ, ꯑꯗꯒꯤ ꯅꯥꯒꯥꯒꯤꯅ ꯅꯥꯒꯥꯒꯤ ꯗꯤꯄꯨꯇꯤ CM ꯄꯤꯊꯣꯛꯈ꯭ꯔꯦ, ꯑꯗꯨꯒ ꯃꯩꯇꯩꯒꯤꯁꯨ ꯃꯩꯇꯩꯒꯤ CM ꯄꯤꯊꯣꯛꯑꯦꯀꯣ꯫ ꯑꯗꯨꯅ ꯁꯨꯃꯥꯏꯅ ꯂꯣꯏ ꯊꯨꯒꯥꯏꯔꯕꯅꯤ꯫ ꯑꯗꯣ ꯍꯧꯖꯤꯛꯁꯤ ꯆꯤꯡꯒꯤꯁꯤ ꯑꯃꯈꯛꯇꯪꯗ ꯄꯤꯔꯒꯗꯤ ꯑꯃꯨꯛꯀꯁꯨ ꯐꯕꯀꯣ, ꯇꯥꯏꯅꯕꯗꯣ ꯑꯃꯗꯨꯗ ꯑꯗꯨꯝ ꯃꯥꯅ ꯀꯦꯌꯔ ꯂꯧꯔꯛꯀꯅꯦꯕ꯫ ꯑꯗꯣ ꯁꯨꯃꯥꯏꯅ ꯑꯣꯏꯔꯦ꯫ ꯑꯗꯣ ꯐꯔꯦ, ꯁꯤꯁꯨ꯫ ꯑꯗꯣ ꯀꯨꯀꯤꯁꯤꯅ ꯃꯅꯤꯄꯨꯔꯗ ꯄꯋꯥꯔ ꯂꯩꯔꯤꯁꯤ ꯀꯔꯤꯒꯤꯅꯣ ꯍꯥꯏ ꯀꯥꯟꯗ ꯃꯌꯥꯝꯁꯨ ꯈꯪꯅꯕ ꯌꯥꯎꯔꯝꯒꯅꯤꯀꯣ꯫ ꯏꯟꯗꯤꯌꯥꯒꯤ ꯄ꯭ꯔꯁꯤꯗꯦꯟꯁꯦ ꯑꯩꯈꯣꯏꯒꯤ ꯖꯤꯎꯁꯁꯤꯡꯁꯤꯒ ꯔꯤꯂꯤꯖꯁ ꯆꯞ ꯃꯥꯟꯅꯩ ꯍꯥꯏꯕ꯭ꯔꯥ ꯀꯩꯅꯣꯝꯃ ꯑꯩ ꯉꯁꯤ ꯇꯥꯖꯩꯌꯦꯕꯀꯣ꯫ ꯏꯟꯗꯤꯌꯥ ꯄ꯭ꯔꯁꯤꯗꯦꯟꯁꯤ ꯀꯨꯀꯤꯁꯤꯡꯒ ꯆꯞ ꯃꯥꯟꯅꯩ, ꯑꯗꯨꯅ ꯃꯥꯁꯤꯅꯒ ꯐꯦꯚꯔ ꯇꯧꯔꯕ꯭ꯔꯥ ꯀꯨꯀꯤꯒꯤ? ꯇꯧꯔꯦ ꯍꯥꯏꯔꯁꯨ ꯑꯆꯧꯕ ꯄꯣꯂꯤꯇꯤꯀꯦꯜ ꯅꯠꯇ꯭ꯔꯒꯅ ꯑꯆꯧꯕ ꯂꯤꯗꯔ ꯑꯃꯅ ꯃꯈꯣꯏꯗ ꯁꯞꯄꯣꯔꯠ ꯇꯧꯕꯒꯤꯅꯦꯕ꯫ ꯅꯥꯒꯥ ꯍꯥꯠꯄꯁꯨ ꯀꯤꯗꯦ, ꯃꯩꯇꯩ ꯍꯥꯠꯄꯁꯨ ꯀꯤꯗꯦ, ꯑꯦꯅꯤ ꯀꯝꯃꯨꯅꯤꯇꯤꯁ ꯃꯣꯏꯗ ꯑꯦꯐꯦꯌꯔ ꯇꯧꯗꯦꯕ꯫ ꯑꯗꯨꯅ ꯑꯩꯈꯣꯏ ꯅꯍꯥꯟꯗꯒꯤ ꯑꯩꯅ ꯃꯃꯥꯡꯗꯒ ꯈꯣꯏꯔꯣꯝꯕ ꯈꯣꯠꯂꯨꯝꯕ ꯀꯥꯏꯅ ꯍꯥꯏꯔꯨꯔꯤꯗꯣ, ꯃꯗꯨ ꯑꯇꯩ ꯑꯃ ꯅꯠꯇꯦ꯫ ꯃꯤꯒꯤ ꯑꯆꯧ ꯑꯁꯥꯡꯁꯤ ꯏꯟꯗꯤꯌꯥꯒꯤ ꯃꯀꯣꯛꯇ ꯂꯩꯕꯅꯤꯅ ꯃꯈꯣꯏꯅ ꯀꯟꯊꯣꯛ ꯀꯟꯁꯤꯟ ꯇꯧꯔ꯫ ꯍꯧꯖꯤꯛ ꯑꯩꯅ ꯉꯔꯥꯡ ꯅꯣꯅꯦꯗꯒꯤꯅ ꯏꯝꯐꯥꯜ ꯐꯥꯎ ꯂꯥꯛꯄ ꯃꯇꯝꯗ ꯂꯝꯕꯤꯗ ꯀꯨꯀꯤ ꯇꯥꯕ ꯃꯣꯏ ꯁꯤꯐꯥꯏ 20, 30, ꯌꯨꯝ ꯃꯉꯥ ꯂꯩꯕꯗ ꯌꯨꯝ ꯁꯤꯐꯥꯏꯁꯤ 30, 40, 50ꯅ ꯑꯣꯝꯃ ꯂꯩꯍꯧꯋꯦꯕ, ꯀꯨꯀꯤ ꯇꯥꯕ ꯌꯨꯝ ꯃꯣꯏꯁꯤꯡꯁꯦ꯫ ꯑꯗꯨꯅ ꯍꯥꯏ ꯂꯦꯚꯦꯜꯗꯒꯤꯅꯦꯕ ꯃꯈꯣꯏꯁꯤ ꯁꯦꯐ, ꯁꯦꯟꯇ꯭ꯔꯦꯜ ꯁꯤꯐꯥꯏꯁꯤꯡꯁꯤ ꯃꯈꯣꯏꯒꯤ ꯄꯨꯔꯥ ꯁꯦꯀ꯭ꯌꯨꯔꯤꯇꯤꯗꯧꯅ ꯌꯨꯁ ꯇꯧꯔꯤ꯫ ꯃꯅꯤꯄꯨꯔ ꯉꯥꯛꯅꯕ ꯂꯥꯛꯄ ꯅꯠꯇ꯭ꯔꯦ ꯍꯥꯏꯕꯁꯤ ꯑꯃ ꯀꯟꯐꯥꯔꯝ ꯑꯣꯏꯕ ꯌꯥꯔꯕ ꯄꯣꯠꯅꯦꯕ꯫ ꯑꯗꯨꯅ ꯏꯔꯩꯆꯥꯁꯤꯡ ꯑꯩꯈꯣꯏ ꯈꯟꯅꯍꯧꯁꯤ, ꯃꯔꯝꯗꯤ ꯃꯈꯣꯏꯒꯤ ꯑꯥꯗ ꯑꯆꯧꯕꯗꯣ꯫ ꯑꯗꯨꯅ ꯑꯩꯈꯣꯏ ꯃꯣꯗꯤꯅ ꯍꯥꯏꯈꯤꯕ ꯑꯃꯗꯁꯨ ꯂꯩꯌꯦꯕ, ꯏꯟꯗꯤꯌꯥꯁꯤ ꯃꯥꯗꯔꯂꯦꯟꯅꯤ, ꯑꯗꯨꯒ ꯏꯖꯔꯦꯜꯁꯤꯅ ꯐꯥꯗꯔꯂꯦꯟꯅꯤ ꯍꯥꯏꯕꯗꯤ꯫ ꯑꯗꯨꯗꯤ ꯑꯩꯈꯣꯏ ꯃꯌꯥꯝ ꯅꯣꯛꯈꯤꯕꯀꯣ꯫ ꯑꯗꯣ ꯍꯧꯖꯤꯛꯇꯤ ꯆꯨꯝꯗ꯭ꯔꯥ ꯃꯣꯗꯤꯅ ꯍꯥꯏꯔꯤꯗꯣ? ꯃꯔꯝꯗꯤ ꯏꯟꯗꯤꯌꯥꯗ ꯄ꯭ꯔꯁꯤꯗꯦꯟ ꯑꯣꯏꯔꯤꯁꯤ ꯃꯈꯣꯏ ꯏꯖꯔꯦꯜꯒꯤ, ꯏꯖꯔꯦꯜ ꯖ꯭ꯌꯨꯁꯅꯦꯕ ꯃꯥꯗꯔ, ꯑꯗꯨꯅ ꯃꯥꯗꯔꯂꯦꯟ ꯍꯥꯏꯔꯤꯃꯦꯕ꯫ ꯑꯥꯒꯤꯅ ꯑꯃꯨꯛꯀ ꯃꯣꯏ ꯖ꯭ꯌꯨꯁꯀꯤ, ꯅꯦꯇꯟꯌꯥꯍꯨꯅ ꯑꯣꯏꯕꯅ ꯐꯥꯗꯔꯂꯦꯟ ꯍꯥꯏꯔꯤꯅꯦꯕ꯫ ꯑꯗꯨꯒꯤ ꯋꯥꯐꯝ ꯑꯣꯏꯔꯝꯃꯦꯀꯣ꯫ ꯑꯗꯨꯅ ꯑꯩꯈꯣꯏ ꯃꯣꯗꯤꯅꯒ ꯐꯥꯗꯔꯂꯦꯟ, ꯃꯥꯗꯔꯂꯦꯟ ꯍꯥꯏꯕꯁꯤ ꯀꯩꯅꯣ ꯅꯣꯛꯅꯤꯡꯕ ꯑꯃ ꯌꯥꯎꯈꯤꯑꯕꯀꯣ꯫ ꯑꯗꯣ ꯌꯥꯝꯅ ꯈꯟꯊꯔꯒ ꯄꯣꯏꯟꯗꯅꯦꯕ ꯃꯥꯅ ꯄꯤꯔꯤꯕ ꯃꯦꯁꯦꯖꯇꯣ꯫ ꯑꯗꯨꯅ ꯏꯟꯗꯤꯌꯥ ꯒꯚꯔꯟꯃꯦꯟꯠꯅ ꯀꯨꯀꯤꯒꯤ ꯐꯨꯜ ꯁꯞꯄꯣꯔꯠ ꯇꯧꯔꯛꯀꯅꯤ꯫ ꯃꯇꯝ ꯄꯨꯝꯕꯗ ꯃꯣꯏꯒꯤ ꯁꯦꯀꯨꯔꯤꯇꯤ ꯆꯥꯅ ꯊꯛꯅꯕ, ꯂꯥꯟꯁꯤꯗ ꯌꯦꯡꯉꯨꯅꯦ, ꯃꯈꯣꯏ ꯀꯗꯥꯏꯗ ꯆꯥꯔꯤꯅꯣ, ꯀꯗꯥꯏꯗ ꯍꯣꯁꯄꯤꯇꯥꯂꯤꯇꯤ ꯇꯧꯔꯤꯅꯣ, ꯁꯤ ꯂꯣꯏꯅ ꯈꯪꯅꯔꯕ ꯉꯥꯛꯇꯅꯤ꯫ ꯃꯣꯏ ꯀꯃꯥꯏꯅ ꯍꯤꯡꯉꯤꯅꯣ, how to living style꯫ ꯑꯗꯨꯗꯤ ꯑꯩꯈꯣꯏꯅ ꯍꯧꯖꯤꯛ ꯃꯨꯟꯅ ꯈꯟꯒꯗꯕꯁꯤ, ꯃꯈꯣꯏꯒꯤꯗꯤ ꯏꯟꯗꯤꯌꯥ ꯒꯚꯔꯟꯃꯦꯟꯠ ꯆꯥꯎꯅ ꯃꯇꯦꯡ ꯄꯥꯡꯉꯤ ꯑꯃꯗꯤ ꯃꯈꯣꯏꯒꯤ ꯁꯞꯄꯣꯔꯠ ꯇꯧꯔꯤ꯫ ꯃꯤ ꯍꯥꯠꯂꯁꯨ ꯀꯩꯗꯧꯔꯁꯨ ꯃꯈꯣꯏꯗ ꯑꯊꯤꯡꯕ ꯂꯩꯇꯦ꯫ ꯋꯥꯔꯤꯁꯦ ꯑꯩꯈꯣꯏ ꯇꯝꯄꯥꯛ ꯑꯃꯗꯤ ꯅꯥꯒꯥ ꯑꯃꯗꯤ ꯑꯦꯅꯤ ꯑꯗꯔꯁ ꯃꯅꯤꯄꯨꯔ ꯀꯥꯏꯕ ꯌꯥꯔꯣꯏ ꯍꯥꯏꯕ ꯀꯝꯃꯨꯅꯤꯇꯤꯁꯤꯅꯤ ꯋꯥꯔꯤꯁꯤ꯫ ꯑꯗꯨꯅ ꯑꯩꯈꯣꯏ ꯑꯃꯨꯛꯇꯪ ꯄꯨꯟꯁꯤꯜꯂꯒ ꯑꯄꯨꯟꯕꯒꯤ ꯌꯨꯅꯤꯇꯤ ꯑꯣꯏꯕ ꯀꯩꯅꯣꯝ ꯇꯧꯍꯧꯗ꯭ꯔꯒꯗꯤ ꯂꯩꯕꯥꯛ ꯋꯥꯔꯒꯅꯤ꯫ ꯃꯁꯤ ꯍꯥꯏꯔꯒ ꯂꯣꯏꯁꯤꯟꯖꯒꯦ꯫ Thank you.